ꯑꯩꯈꯣꯏꯁꯦ ꯄꯨꯡ 6 ꯇꯥꯔꯦ. ꯄꯨꯡ 3 ꯑꯗꯨꯋꯥꯏꯗ ꯊꯣꯛꯑꯅꯤ. ꯑꯦꯌꯥꯔꯄꯣꯔꯠꯀꯤꯗꯃꯛꯇ ꯔꯦꯗꯤ ꯑꯣꯏꯔꯦ. ꯆꯠꯂꯅꯤ. ꯍꯧꯖꯤꯛ ꯑꯩꯈꯣꯏ ꯆꯠꯅꯕꯒꯤ ꯔꯦꯗꯤ ꯑꯣꯏꯔꯦ. ꯊꯣꯛꯂꯛꯑꯦ. ꯍꯧꯖꯤꯛ ꯑꯩ ꯉꯁꯥꯏꯕꯨꯗꯤ ꯇꯨꯝ ꯍꯧꯒꯠꯂꯛꯄꯗ ꯀꯩꯅꯣꯝꯗꯤ ꯊꯛꯈ꯭ꯔꯦꯕ. ꯑꯗꯣ ꯀꯩꯅꯣꯝꯃꯒ ꯄꯥꯋꯔ ꯑꯃꯒ ꯊꯛꯆꯟꯒꯦ ꯇꯧꯕꯅꯦ. ꯑꯩꯈꯣꯏ ꯉꯔꯥꯡ ꯁꯤꯁꯦ ꯕ꯭ꯔꯦꯛꯐꯥꯁ ꯑꯣꯏꯅꯕꯅ ꯉꯔꯥꯡ ꯃꯦꯛꯗꯣꯅꯦꯜꯁ ꯂꯩꯕꯗꯒꯤ ꯃꯦꯛ ꯄꯐꯁꯦ ꯍꯥꯞꯆꯤꯜꯂꯒ ꯑꯣꯚꯦꯟꯗ ꯁꯥꯍꯟꯈ꯭ꯔꯦ. ꯑꯗꯨꯒ ꯁꯤꯃ ꯊꯛꯆꯜꯂꯅꯤ. ꯉꯁꯥꯏꯅꯕꯨꯗꯤ ꯑꯩꯒꯤ ꯑꯥꯌꯨꯔꯚꯦꯗꯤꯛꯀꯤ ꯗ꯭ꯔꯤꯡꯛꯁꯇꯣ ꯊꯛꯈ꯭ꯔꯦꯕ. ꯁꯤꯁꯤꯅ ꯍꯣꯔꯦꯟ ꯀꯣꯛ ꯅꯨꯡ ꯆꯤꯛꯇꯅꯕ ꯄꯥꯋꯔ ꯂꯩꯅꯕ ꯍꯥꯏꯇꯥꯔꯦ. ꯄꯥꯋꯔꯒꯤ ꯄꯥꯎꯗꯔ. ꯏꯁꯤꯡ ꯑꯌꯤꯡꯕ ꯍꯥꯟꯅ ꯍꯥꯞꯀꯦ. ꯌꯥꯝ ꯁꯥꯔꯗꯤ ꯊꯦꯡꯉꯦ. ꯄꯨꯡ 6 ꯇꯥꯔꯦ. ꯃꯨꯟꯖꯔꯛꯑꯅꯤ. ꯇꯤꯗꯤ ꯍꯧꯖꯤꯛꯄꯨꯗꯤ ꯆꯥꯅꯤꯡꯗ꯭ꯔꯤꯗ. ꯍꯣꯔꯦꯟ ꯆꯥꯅꯤꯡꯉꯀꯥꯟꯗ ꯆꯥꯅꯕ ꯊꯝꯃꯒꯦ. ꯗꯁꯕꯤꯟ ꯂꯣꯏ ꯍꯨꯟꯗꯣꯛꯑꯝꯃꯦ ꯑꯩꯈꯣꯏ ꯅꯥꯎꯅ. ꯑꯗꯨꯒ ꯄꯣꯠ ꯆꯩ ꯁꯤ ꯚꯤꯖꯤꯇꯦꯕꯜꯁꯤꯡꯁꯤ ꯂꯣꯏ ꯊꯝꯃꯝꯃꯅꯤ. ꯑꯗꯨꯕꯨ ꯌꯦꯔꯨꯝꯁꯤꯁꯨ ꯊꯝꯃꯝꯃꯅꯤ. 2 ꯑꯃ ꯌꯥꯎꯔꯝꯃꯦ. ꯁꯤꯁꯤꯗꯤ ꯕ꯭ꯂꯨꯕꯦꯔꯤꯅꯦ, ꯆꯦꯔꯤꯅꯦ, ꯑꯗꯒꯤ ꯑꯦꯚꯣꯀꯥꯗꯣ ꯑꯃ ꯂꯩꯔꯤ ꯆꯦꯔꯤꯒ, ꯑꯗꯨꯒ ꯖꯥꯃꯨꯟꯒ ꯌꯨꯝꯗ ꯄꯨꯔꯅꯤ. ꯃꯌꯥꯝꯗꯣ ꯑꯃꯨꯛ ꯑꯞꯗꯦꯠ ꯇꯧꯖꯔꯛꯀꯦ. ꯁꯝꯒ ꯑꯝꯇ ꯍꯥꯠꯇ꯭ꯔꯤ. ꯁꯝꯒ ꯑꯝꯇ ꯍꯥꯠꯂꯨꯈꯤꯒꯦ. ꯌꯥꯔꯦ. ꯍꯥꯏꯔꯒ ꯑꯃꯨꯛ ꯁꯝ ꯑꯝꯇ ꯍꯥꯠꯈꯤꯒꯦ. ꯗꯦꯜꯂꯤ ꯑꯦꯌꯔꯄꯣꯔꯠ ꯌꯧꯔꯦ. ꯏꯟꯗꯤꯒꯣ ꯗꯨꯔꯥ ꯊꯥꯖꯜꯂꯨꯅꯨ. ꯀꯌꯥꯝ ꯂꯨꯝꯒꯦ? ꯗꯦꯜꯂꯤ ꯑꯦꯌꯔꯄꯣꯔꯠꯇ ꯌꯧꯔꯦ. ꯀꯩꯕ? ꯗꯤꯜꯂꯤ ꯁ꯭ꯇ꯭ꯔꯤꯠ. ꯁ꯭ꯇꯥꯔꯕꯛꯁ ꯂꯩꯔꯦ. ꯕꯥꯔꯗꯒꯤ ꯇꯤꯝ ꯍꯣꯇꯦꯜꯗꯒꯤ ꯂꯣꯏ ꯂꯩꯔꯦ. ꯑꯩꯅ ꯊꯤꯕ ꯄꯣꯠꯇꯤ ꯑꯝꯇ ꯂꯩꯇ꯭ꯔꯦ. ꯒꯦꯠ ꯅꯝꯕꯔ 45ꯇ ꯇꯥꯔꯦ. ꯒꯦꯠ ꯅꯝꯕꯔ 45 ꯔꯣꯝꯗ ꯆꯠꯂꯤ. ꯐꯖꯔꯦ ꯁꯣꯝꯁꯤꯗꯤ. ꯍꯣꯁꯄꯤꯇꯥꯜ. ꯋꯥꯎ. ꯇꯤꯚꯤ ꯑꯄꯥꯛꯄꯩ ꯚ꯭ꯌꯨꯁꯤꯗꯤ ꯐꯖꯔꯦ. ꯐꯖꯅ ꯇꯨꯝꯃꯒꯕ ꯇꯤꯚꯤꯅꯦꯕ ꯌꯦꯡꯉꯤꯁꯦ. ꯁꯤꯁꯤꯅ ꯄ꯭ꯂꯦꯟ ꯀꯩꯀꯩ ꯆꯠꯄꯒꯤ
wah. Sini ID nih. Cabut ID nga sign like re. Ready, okay. 1, 2, the.